ꯑꯥꯀꯥꯁꯕꯥꯅꯤ ꯏꯝꯐꯥꯜꯒꯤ FM ꯁꯉꯥꯏ ꯆꯦꯅꯦꯜ ꯇꯥꯕꯤꯔꯝꯂꯤꯕꯁꯤꯡ, ꯁꯉꯥꯏ ꯀ꯭ꯋꯤꯖꯅ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯊꯪ ꯃꯊꯪ ꯑꯗꯣꯝꯒꯤꯗꯃꯛ ꯈꯨꯗꯣꯜ ꯇꯝꯗꯨꯅ ꯂꯥꯛꯆꯔꯤꯕ ꯁꯉꯥꯏ ꯀ꯭ꯋꯤꯖꯀꯤ 538ꯁꯨꯕ ꯇꯥꯡꯀꯛ ꯉꯁꯤꯒꯤ ꯑꯣꯏꯅ ꯑꯗꯣꯝꯒꯤ ꯃꯐꯝꯗ ꯈꯨꯗꯣꯜ ꯇꯝꯖꯔꯤ, ꯇꯔꯥꯝꯅ ꯂꯧꯕꯤꯌꯨ꯫ 538ꯁꯨꯕ ꯇꯥꯡꯀꯛ ꯑꯁꯤꯗ ꯄꯨꯖꯔꯛꯂꯤꯕꯁꯤ ꯃꯃꯥꯡꯒꯤ ꯇꯥꯡꯀꯛ ꯁꯉꯥꯏ ꯀ꯭ꯋꯤꯖ 537ꯁꯨꯕꯒꯤ ꯋꯥꯍꯪꯁꯤꯡ ꯄꯥꯎꯈꯨꯝꯒ ꯂꯣꯏꯅꯅ ꯅꯤꯡꯁꯤꯡꯃꯤꯟꯅꯕ, ꯄꯥꯎꯈꯨꯝ ꯆꯨꯝꯅ ꯊꯥꯔꯛꯈꯤꯕ ꯃꯤꯑꯣꯏꯁꯤꯡꯒꯤ ꯃꯃꯤꯡ ꯄꯟꯖꯕ, ꯑꯗꯨꯒ ꯇꯥꯡꯀꯛꯁꯤꯒꯤ, ꯍꯥꯏꯕꯗꯤ ꯁꯉꯥꯏ ꯀ꯭ꯋꯤꯖ 538ꯁꯨꯕ ꯇꯥꯡꯀꯛꯀꯤ ꯋꯥꯍꯪꯁꯤꯡ ꯍꯪꯖꯕ ꯑꯁꯤꯅꯤ꯫ ꯍꯥꯏꯔꯤꯕꯁꯤꯡꯁꯤ ꯃꯊꯪ ꯃꯊꯪ ꯈꯨꯗꯣꯜ ꯇꯝꯖꯔꯛꯀꯦ꯫ ꯑꯍꯥꯟꯕꯁꯤ ꯃꯃꯥꯡꯒꯤ ꯁꯉꯥꯏ ꯀ꯭ꯋꯤꯖ 537ꯁꯨꯕ ꯇꯥꯡꯀꯛꯇ ꯍꯪꯖꯈꯤꯕ ꯋꯥꯍꯪꯁꯤꯡ ꯑꯗꯨ ꯑꯃꯨꯛꯇꯪ ꯅꯤꯡꯁꯤꯡꯖꯔꯛꯀꯦ, ꯄꯥꯎꯈꯨꯝꯁꯨ ꯍꯥꯏꯖꯔꯛꯀꯦ꯫ ꯑꯍꯥꯟꯕ ꯑꯣꯏꯅ ꯍꯪꯖꯈꯤꯕ ꯋꯥꯍꯪ ꯑꯗꯨꯗꯤ, ꯐꯧꯒꯤ ꯃꯃꯜ ꯈꯪꯇꯥꯡ ꯇꯥꯡꯈꯠꯂꯛꯄꯗꯒꯤ ꯁꯦꯞꯇꯦꯝꯕꯔ 1939ꯗ ꯃꯅꯤꯄꯨꯔ ꯁ꯭ꯇꯦꯠ ꯗꯔꯕꯥꯔꯒꯤ ꯋꯥꯔꯦꯞꯅ ꯃꯄꯥꯟꯗ ꯐꯧ ꯊꯥꯗꯣꯛꯇꯅꯕ ꯂꯧꯈꯤꯕ ꯔꯤꯖꯣꯂꯨꯁꯟ ꯑꯗꯨꯒꯤ ꯑꯦꯄ꯭ꯔꯨꯚꯦꯜ ꯄꯤꯕ ꯃꯇꯝꯗ ꯒꯚꯔꯟꯃꯦꯟꯠ ꯀꯟꯇ꯭ꯔꯦꯛꯀꯤ ꯑꯣꯏꯅꯗꯤ ꯆꯠꯅꯕ ꯌꯥꯔꯣꯏ, ꯀꯣꯍꯤꯃꯥ ꯁꯤꯚꯤꯜ ꯁ꯭ꯇꯦꯁꯟꯗ ꯐꯧ ꯊꯥꯗꯣꯛꯅꯕ ꯍꯥꯏꯈꯤꯕꯗꯨ ꯀꯅꯥꯅꯅꯣ? ꯃꯇꯨꯡ ꯗꯔꯕꯥꯔꯒꯤ ꯔꯤꯖꯣꯂꯨꯁꯟꯅ ꯁꯦꯞꯇꯦꯝꯕꯔ ꯊꯥꯒꯤ ꯑꯣꯏꯅ ꯐꯧ ꯃꯣꯟ ꯀꯌꯥ ꯃꯄꯥꯟꯗ ꯊꯥꯗꯣꯛꯄꯒꯤ ꯑꯌꯥꯕ ꯄꯤꯈꯤꯕꯒꯦ? ꯋꯥꯍꯪ ꯑꯁꯤꯒꯤ ꯑꯆꯨꯝꯕ ꯄꯥꯎꯈꯨꯝ ꯍꯥꯏꯖꯔꯛꯀꯦ꯫ ꯃꯅꯤꯄꯨꯔ ꯁ꯭ꯇꯦꯠ ꯗꯔꯕꯥꯔꯒꯤ ꯔꯤꯖꯣꯂꯨꯁꯟ ꯁ꯭ꯇꯦꯠ ꯒꯚꯔꯟꯃꯦꯟꯠ ꯀꯟꯇ꯭ꯔꯦꯛꯀꯤ ꯑꯣꯏꯅꯗꯤ ꯆꯠꯅꯕ ꯌꯥꯔꯣꯏ ꯑꯃꯗꯤ ꯗꯔꯕꯥꯔꯒꯤ ꯔꯤꯖꯣꯂꯨꯁꯟꯅ ꯁꯦꯞꯇꯦꯝꯕꯔ ꯊꯥꯒꯤ ꯑꯣꯏꯅ ꯐꯧ ꯃꯣꯟ 800 ꯊꯥꯗꯣꯛꯄꯒꯤ ꯑꯌꯥꯕ ꯄꯤꯈꯤ꯫ ꯑꯅꯤꯁꯨꯕ ꯑꯣꯏꯅ ꯍꯪꯖꯈꯤꯕ ꯋꯥꯍꯪ ꯑꯗꯨꯗꯤ, ꯑꯣꯂꯦꯝꯄꯤꯛꯁ ꯑꯣꯐ ꯖꯤꯑꯣ ꯁꯥꯏꯟꯁꯦꯁ ꯍꯥꯏꯔꯒ ꯀꯔꯝꯕ ꯏꯚꯦꯟꯠꯄꯨ ꯈꯪꯅꯕꯒꯦ? ꯏꯚꯦꯟꯠ ꯑꯁꯤ ꯑꯅꯤꯔꯛ ꯍꯟꯅ ꯌꯨꯝꯕꯨ ꯑꯣꯏꯕ ꯉꯝꯂꯕ ꯑꯦꯁꯤꯌꯥꯒꯤ ꯑꯃꯠꯇ ꯉꯥꯏꯔꯕ ꯂꯩꯕꯥꯛꯇꯨ ꯀꯔꯝꯕꯅꯣ? ꯋꯥꯍꯪ ꯑꯁꯤꯒꯤ ꯑꯆꯨꯝꯕ ꯄꯥꯎꯈꯨꯝꯅ, ꯍꯥꯏꯔꯤꯕ ꯏꯚꯦꯟꯠ ꯑꯁꯤ ꯏꯟꯇꯔꯅꯦꯁꯅꯦꯜ ꯖꯤꯑꯣꯂꯣꯖꯤꯀꯦꯜ ꯀꯪꯒ꯭ꯔꯦꯁ ꯍꯥꯏꯔꯤꯕ ꯑꯁꯤꯅꯤ꯫ ꯑꯗꯨꯒ ꯍꯥꯏꯔꯤꯕ ꯏꯚꯦꯟꯠꯁꯤ ꯑꯅꯤꯔꯛ ꯍꯟꯅ ꯌꯨꯝꯕꯨ ꯑꯣꯏꯕ ꯉꯝꯂꯕ ꯑꯦꯁꯤꯌꯥꯒꯤ ꯑꯃꯠꯇ ꯉꯥꯏꯔꯕ ꯂꯩꯕꯥꯛ ꯑꯗꯨꯅ ꯚꯥꯔꯠꯅꯤ꯫ ꯋꯥꯍꯪꯁꯤꯡ ꯑꯁꯤꯒꯤꯗꯃꯛ ꯑꯩꯈꯣꯏꯒꯤ ꯇꯣꯉꯥꯟ ꯇꯣꯉꯥꯟꯕ ꯄꯥꯎꯈꯨꯝ ꯊꯥꯕꯤꯔꯛꯅꯕ ꯄꯥꯝꯕꯩꯁꯤꯡ ꯁꯤꯖꯤꯟꯅꯗꯨꯅ ꯑꯩꯈꯣꯏꯒꯤ ꯈꯨꯠꯇ ꯄꯥꯎꯈꯨꯝ ꯌꯧꯍꯟꯕꯤꯔꯛꯇꯨꯅ ꯁꯔꯨꯛ ꯌꯥꯕꯤꯈꯤꯕꯁꯤ ꯄꯨꯟꯅ ꯃꯤꯑꯣꯏ 43ꯅꯤ꯫ ꯃꯈꯣꯏ 43ꯒꯤ ꯃꯔꯛꯇꯒꯤ ꯑꯍꯥꯟꯕꯁꯤ ꯋꯥꯍꯪ ꯑꯅꯤꯃꯛꯀꯤ ꯄꯥꯎꯈꯨꯝ ꯆꯨꯝꯅ ꯊꯥꯕꯤꯔꯛꯈꯤꯕ ꯃꯤꯑꯣꯏꯁꯤꯡ ꯃꯊꯪ ꯃꯊꯪ ꯍꯥꯏꯖꯔꯛꯀꯦ꯫ ꯏꯃꯦꯜꯒꯤ ꯈꯨꯠꯊꯥꯡꯗ ꯑꯩꯈꯣꯏꯗ ꯄꯥꯎꯈꯨꯝ ꯊꯥꯕꯤꯔꯛꯈꯤꯕ ꯃꯤꯑꯣꯏꯁꯤꯡ ꯍꯥꯟꯅ ꯄꯟꯖꯔꯛꯀꯦ꯫ ꯀꯩꯁꯥꯝ ꯃꯦꯛꯁ, ꯀꯩꯁꯥꯝꯄꯥꯠ ꯂꯩꯃꯖꯝ ꯂꯩꯀꯥꯏꯗꯒꯤꯅꯤ꯫ ꯇꯝꯐꯥꯁꯅꯥ ꯒꯔꯜꯁ ꯍꯥꯌꯔ ꯁꯦꯀꯦꯟꯗꯔꯤ ꯁ꯭ꯀꯨꯜꯗ ꯇꯝꯂꯤꯕꯤ ꯅꯤꯡꯊꯧꯖꯝ ꯃꯔꯁꯤꯀꯥ, ꯈꯥꯕꯝ ꯂꯝꯈꯥꯏꯗꯒꯤ ꯇꯥꯌꯦꯟꯖꯝ ꯍꯦꯔꯣꯖꯤꯠ, ꯍꯩꯉꯥꯡ ꯃꯌꯥꯏ ꯂꯩꯀꯥꯏꯗꯒꯤ ꯄꯤꯡꯀꯤ ꯊꯣꯛꯆꯣꯝ, ꯀꯩꯔꯥꯎ ꯋꯥꯡꯈꯦꯝ ꯈꯣꯡꯅꯥꯡ ꯃꯈꯣꯡꯗꯒꯤ ꯑꯖꯤꯠ ꯄꯨꯊꯦꯝ, ꯍꯥꯏꯔꯤꯕꯁꯤꯡ ꯑꯁꯤꯅ ꯏꯃꯦꯜꯒꯤ ꯈꯨꯠꯊꯥꯡꯗ ꯊꯥꯕꯤꯔꯛꯇꯨꯅ ꯁꯔꯨꯛ ꯌꯥꯈꯤꯕꯅꯤ ꯑꯃꯁꯨꯡ ꯋꯥꯍꯪ ꯑꯅꯤꯃꯛꯀꯤ ꯄꯥꯎꯈꯨꯝ ꯆꯨꯝꯈꯤꯕ ꯃꯤꯑꯣꯏꯁꯤꯡ ꯑꯗꯨꯅꯤ꯫ ꯐꯦꯁꯕꯨꯛꯀꯤ ꯈꯨꯠꯊꯥꯡꯗ ꯄꯥꯎꯈꯨꯝ ꯊꯥꯕꯤꯔꯛꯈꯤꯕ ꯑꯃꯗꯤ ꯋꯥꯍꯪ ꯑꯅꯤꯃꯛꯀꯤ ꯄꯥꯎꯈꯨꯝ ꯆꯨꯝꯈꯤꯕ ꯃꯤꯑꯣꯏꯁꯤꯡ ꯑꯗꯨꯅ ꯀꯩꯔꯛ ꯃꯌꯥꯏ ꯂꯩꯀꯥꯏꯗꯒꯤ ꯊꯣꯡꯒ꯭ꯔꯥꯝ ꯅꯣꯡꯄꯣꯛꯉꯥꯟꯕ ꯑꯃꯁꯨꯡ ꯕ꯭ꯔꯣꯖꯦꯟꯗ꯭ꯔꯣ ꯃꯩꯇꯩ, ꯏꯔꯦꯡꯕꯟ ꯃꯌꯥꯏ ꯂꯩꯀꯥꯏꯗꯒꯤ ꯃꯦꯂꯣꯗꯤ ꯁꯦꯟꯖꯝ, ꯔꯣꯃꯦꯟ ꯃꯩꯇꯩ, ꯀꯩꯔꯛ ꯇꯣꯃꯥꯜ ꯃꯈꯣꯡꯗꯒꯤꯅꯤ꯫ ꯃꯊꯪꯗ ꯁꯒꯣꯜꯕꯟ ꯈꯝꯅꯥꯝ ꯂꯩꯔꯛꯇꯒꯤ ꯑꯁꯃꯂꯥ ꯑꯃꯁꯨꯡ ꯔꯣꯁꯅꯤ, ꯁꯒꯣꯜꯕꯟ ꯇꯦꯔꯥꯗꯒꯤ ꯁꯣꯃꯦꯟꯗ꯭ꯔꯣ ꯑꯣꯏꯅꯥꯝ, ꯊꯤꯅꯨꯡꯉꯩ ꯑꯋꯥꯡ ꯂꯩꯀꯥꯏꯗꯒꯤ ꯍꯤꯗꯪꯃꯌꯨꯝ ꯗꯦꯕꯗꯥꯁ ꯁꯔꯃ, ꯀꯩꯔꯥꯎ ꯕꯤꯇ꯭ꯔ ꯃꯈꯥ ꯂꯩꯀꯥꯏꯗꯒꯤ ꯇꯥꯎꯔꯦꯝ ꯌꯥꯏꯐꯕꯤ ꯑꯃꯁꯨꯡ ꯇꯥꯎꯔꯦꯝ ꯌꯥꯏꯐꯕ, ꯄꯥꯠꯁꯣꯏ ꯄꯥꯔꯠ 4 ꯂꯥꯏ ꯍꯔꯥꯎꯕꯨꯡ ꯃꯅꯥꯛꯇꯒꯤ ꯍꯤꯖꯝ ꯑꯖꯦꯝ ꯁꯤꯡ, ꯆꯤꯉꯥꯃꯈꯥ ꯃꯩꯁꯅꯥꯝ ꯂꯩꯀꯥꯏꯗꯒꯤ ꯑꯦꯝ ꯕꯨꯙ ꯁꯤꯡ, ꯇꯦꯛꯆꯝ ꯃꯃꯥꯡ ꯂꯩꯀꯥꯏꯗꯒꯤ ꯁꯣꯅꯥꯂꯤ ꯊꯣꯡꯒ꯭ꯔꯥꯝ, ꯂꯥꯡꯖꯤꯡ ꯑꯆꯧꯕ ꯃꯈꯥ ꯂꯩꯀꯥꯏꯗꯒꯤ ꯇꯣꯡꯕ꯭ꯔꯝ ꯖꯤꯕꯣꯟ, ꯍꯤꯌꯥꯡꯊꯥꯡ ꯃꯃꯥꯡ ꯂꯩꯀꯥꯏꯗꯒꯤ ꯃꯣꯏꯔꯥꯡꯊꯦꯝ ꯅꯤꯇꯤꯁ ꯀꯨꯃꯥꯔ ꯑꯃꯗꯤ ꯃꯣꯏꯔꯥꯡꯊꯦꯝ ꯁꯣꯅꯤꯀꯥ ꯗꯦꯕꯤ, ꯀꯩꯔꯥꯎ ꯕꯤꯇ꯭ꯔ ꯃꯈꯥ ꯂꯧꯀ꯭ꯔꯥꯛꯄꯝ ꯂꯩꯀꯥꯏꯗꯒꯤ ꯂꯧꯀ꯭ꯔꯥꯛꯄꯝ ꯁꯨꯕꯣꯜ, ꯅꯤꯉꯣꯝ ꯊꯣꯡꯖꯥꯎꯗꯒꯤ ꯋꯥꯏꯈꯣꯝ ꯔꯥꯖꯦꯟ, ꯍꯥꯎꯕꯝ ꯃꯔꯛ ꯀꯩꯁꯥꯝ ꯂꯩꯀꯥꯏꯗꯒꯤ ꯈꯥꯏꯗꯦꯝ ꯍꯦꯃꯣꯆꯟꯗ꯭ꯔ ꯁꯤꯡ꯫ ꯍꯥꯏꯔꯤꯕꯁꯤꯡ ꯑꯁꯤꯅ ꯐꯦꯁꯕꯨꯛ ꯄꯦꯖꯀꯤ ꯈꯨꯠꯊꯥꯡꯗ ꯄꯥꯎꯈꯨꯝ ꯊꯥꯕꯤꯔꯛꯈꯤꯕ ꯑꯃꯗꯤ ꯋꯥꯍꯪ ꯑꯅꯤꯃꯛ ꯆꯨꯝꯈꯤꯕ ꯃꯤꯑꯣꯏꯁꯤꯡ ꯑꯗꯨꯅꯤ꯫ ꯃꯊꯪꯁꯤ ꯑꯍꯥꯟꯕ ꯋꯥꯍꯪꯒꯤ ꯄꯥꯎꯈꯨꯝ ꯇꯃꯛ ꯆꯨꯝꯅ ꯊꯥꯕꯤꯔꯛꯈꯤꯕ ꯃꯤꯑꯣꯏꯁꯤꯡꯒꯤ ꯃꯤꯡ ꯄꯟꯖꯔꯛꯀꯦ꯫ ꯃꯤꯑꯣꯏꯁꯤꯡ ꯑꯁꯤ ꯐꯦꯁꯕꯨꯛꯀꯤ ꯈꯨꯠꯊꯥꯡꯗ ꯁꯔꯨꯛ ꯌꯥꯕꯤꯔꯛꯈꯤꯕ ꯃꯤꯑꯣꯏꯁꯤꯡꯅꯤ꯫ ꯀꯧꯇ꯭ꯔꯨꯛ ꯃꯅꯤꯡ ꯂꯩꯀꯥꯏꯗꯒꯤ ꯐꯤꯂꯤꯞ ꯃꯉꯥꯡ ꯑꯃꯁꯨꯡ ꯂꯣꯏꯇꯥꯡ ꯈꯨꯅꯧ ꯃꯅꯤꯡ ꯂꯩꯀꯥꯏꯗꯒꯤ ꯃꯥꯏꯕꯝ ꯌꯣꯍꯦꯟꯕ ꯃꯩꯇꯩ꯫ ꯍꯥꯏꯔꯤꯕ ꯃꯤꯑꯣꯏꯁꯤꯡ ꯑꯁꯤꯅ ꯑꯍꯥꯟꯕ ꯋꯥꯍꯪꯒꯤ ꯄꯥꯎꯈꯨꯝ ꯇꯃꯛ ꯆꯨꯝꯅ ꯊꯥꯕꯤꯔꯛꯈꯤꯕ ꯃꯤꯑꯣꯏꯁꯤꯡꯅꯤ꯫ ꯃꯊꯪꯁꯤ ꯑꯅꯤꯁꯨꯕ ꯋꯥꯍꯪꯒꯤ ꯄꯥꯎꯈꯨꯝ ꯇꯃꯛ ꯆꯨꯝꯅ ꯊꯥꯕꯤꯔꯛꯈꯤꯕ ꯃꯤꯑꯣꯏꯁꯤꯡ ꯃꯊꯪ ꯃꯊꯪ ꯊꯝꯖꯔꯛꯀꯦ꯫ ꯏꯃꯦꯜꯒꯤ ꯈꯨꯠꯊꯥꯡꯗ ꯄꯥꯎꯈꯨꯝ ꯊꯥꯕꯤꯔꯛꯄ ꯑꯃꯗꯤ ꯑꯅꯤꯁꯨꯕ ꯋꯥꯍꯪꯒꯤ ꯄꯥꯎꯈꯨꯝ ꯇꯃꯛ ꯆꯨꯝꯅ ꯊꯥꯕꯤꯔꯛꯈꯤꯕ ꯃꯤꯑꯣꯏꯁꯤꯡꯁꯤ ꯄꯧꯔꯥꯕꯤ ꯄꯨꯈ꯭ꯔꯤ ꯃꯄꯥꯜꯗꯒꯤ ꯅꯥꯎꯆꯥ ꯂꯥꯏꯈꯨꯔꯥꯝ, ꯀꯣꯟꯊꯥ ꯈꯥꯕꯝ ꯃꯈꯥ ꯂꯩꯀꯥꯏꯗꯒꯤ ꯊꯧꯗꯥꯝ ꯏꯃꯣꯖꯧ ꯁꯤꯡ, ꯀꯛꯆꯤꯡ ꯇꯨꯔꯦꯜ ꯋꯥꯡꯃ ꯅꯤꯡꯊꯧ ꯄꯔꯦꯡꯗꯒꯤ ꯒꯪꯒꯨꯂꯤ ꯃꯣꯏꯔꯥꯡꯊꯦꯝ ꯑꯃꯁꯨꯡ ꯐꯤꯖꯝ ꯁꯥꯔꯥ ꯑꯃꯁꯨꯡ ꯂꯣꯏꯕꯤ KP ꯁ꯭ꯀꯨꯜꯗꯒꯤ ꯍꯥꯏꯔꯤꯕꯁꯤꯡ ꯑꯁꯤꯅꯤ꯫ ꯑꯗꯨꯒ ꯐꯦꯁꯕꯨꯛ ꯄꯦꯖꯀꯤ ꯈꯨꯠꯊꯥꯡꯗ ꯄꯥꯎꯈꯨꯝ ꯊꯥꯕꯤꯔꯛꯇꯨꯅ ꯁꯔꯨꯛ ꯌꯥꯈꯤꯕ ꯑꯃꯗꯤ ꯑꯅꯤꯁꯨꯕ ꯋꯥꯍꯪꯒꯤ ꯄꯥꯎꯈꯨꯝ ꯇꯃꯛ ꯆꯨꯝꯅ ꯊꯥꯕꯤꯔꯛꯈꯤꯕ ꯃꯤꯑꯣꯏꯁꯤꯡꯅ ꯗꯣꯟ ꯕꯣꯁꯀꯣ ꯍꯥꯏ ꯁ꯭ꯀꯨꯜ ꯐꯌꯦꯡꯗꯒꯤ ꯅꯤꯡꯊꯧꯖꯝ ꯏꯂꯤꯖꯥ ꯗꯦꯕꯤ, ꯅꯤꯡꯊꯧꯖꯝ ꯏꯉꯣꯆꯥ ꯁꯛꯄ ꯐꯌꯦꯡ ꯈꯥꯔꯪ ꯈꯨꯅꯧ, ꯁꯤꯡꯖꯃꯩ ꯋꯥꯡꯃ ꯈꯦꯇ꯭ꯔꯤ ꯂꯩꯀꯥꯏ ꯃꯣꯡꯈꯥꯡ ꯂꯝꯕꯤꯗꯒꯤ ꯅꯣꯡꯃꯩ ꯀꯥꯞꯄꯝ ꯇꯦꯖꯦꯟꯗ꯭ꯔꯣ ꯁꯤꯡ, ꯐ꯭ꯔꯦꯟꯁꯤꯞ ꯑꯦꯖꯨꯀꯦꯁꯅꯦꯜ ꯑꯦꯀꯥꯗꯃꯤ ꯈꯨꯔꯥꯏꯗꯒꯤ ꯂꯟꯆꯦꯟꯕꯤ ꯆꯅꯨ ꯑꯉꯣꯝꯖꯥꯝꯕꯝ, ꯍꯩꯔꯣꯛ ꯕꯖꯥꯔꯗꯒꯤ ꯑꯦꯂꯥꯡꯕꯝ ꯁꯥꯟꯇꯣꯁ, ꯍꯥꯎꯕꯝ ꯃꯔꯛ ꯀꯩꯁꯥꯝ ꯂꯩꯀꯥꯏꯗꯒꯤ ꯈꯥꯏꯗꯦꯝ ꯔꯥꯖꯂꯛꯁꯃꯤ ꯗꯦꯕꯤ ꯑꯃꯗꯤ ꯈꯥꯏꯗꯦꯝ ꯕꯤꯗ꯭ꯌꯥꯂꯛꯁꯃꯤ ꯗꯦꯕꯤ, ꯇꯣꯂꯦꯟ ꯈꯨꯟ ꯀꯁꯥꯔꯗꯒꯤ ꯃꯩꯇꯥꯟ ꯀꯩꯁꯪꯕꯝ ꯚꯨꯄꯦꯟ ꯑꯦꯂꯤꯌꯥꯁ ꯃꯩꯔꯥ ꯈꯨꯃꯟ꯫ ꯍꯥꯏꯔꯤꯕ ꯃꯤꯑꯣꯏꯁꯤꯡ ꯑꯁꯤꯅ ꯑꯅꯤꯁꯨꯕ ꯋꯥꯍꯪꯒꯤ ꯄꯥꯎꯈꯨꯝ ꯇꯃꯛ ꯆꯨꯝꯅ ꯊꯥꯕꯤꯔꯛꯈꯤꯕ ꯃꯤꯑꯣꯏꯁꯤꯡ ꯑꯗꯨꯅꯤ꯫ ꯃꯊꯪꯁꯤꯗꯤ ꯁꯉꯥꯏ ꯀ꯭ꯋꯤꯖꯇ ꯂꯦꯞꯇꯅ ꯁꯔꯨꯛ ꯌꯥꯕꯤꯗꯨꯅ ꯂꯤꯂꯣꯡ ꯆꯥꯖꯤꯡ ꯃꯥꯏꯔꯦꯟꯈꯣꯡꯗ ꯂꯩꯕ ꯂꯩꯁꯥꯡꯊꯦꯝ ꯚꯤꯖꯟ ꯀꯥꯔꯄꯦꯟꯇ꯭ꯔꯤ ꯋꯥꯔꯛꯁꯀꯤ ꯄ꯭ꯔꯣꯄꯥꯏꯇꯔ ꯂꯩꯁꯥꯡꯊꯦꯝ ꯚꯤꯖꯟ ꯁ꯭ꯄꯣꯟꯁꯔ ꯇꯧꯕ ꯄ꯭ꯔꯥꯏꯖ ꯑꯁꯤ ꯐꯪꯅꯕꯒꯤ ꯂꯝꯖꯦꯟꯗ ꯌꯥꯎꯔꯤꯕꯁꯤꯡꯅ ꯈꯧꯔꯥꯡꯅ ꯉꯥꯏꯔꯤꯕ ꯇꯥꯡꯀꯛꯁꯤꯒꯤ, ꯍꯥꯏꯕꯗꯤ ꯁꯉꯥꯏ ꯀ꯭ꯋꯤꯖ 538ꯁꯨꯕ ꯇꯥꯡꯀꯛꯀꯤ ꯋꯥꯍꯪꯁꯤꯡ ꯑꯗꯨ ꯍꯪꯖꯔꯛꯂꯒꯦ꯫ ꯋꯥꯍꯪꯁꯤꯡ ꯑꯁꯤꯒꯤ ꯄꯥꯎꯈꯨꯝ ꯑꯩꯈꯣꯏꯅ ꯈꯧꯔꯥꯡꯅ ꯉꯥꯏꯖꯔꯝꯒꯗꯧꯔꯤꯕꯅꯤ꯫ ꯑꯍꯥꯟꯕ ꯋꯥꯍꯪꯗ, ꯃꯅꯤꯄꯨꯔ ꯁ꯭ꯇꯦꯠ ꯔꯣꯗ ꯇ꯭ꯔꯥꯟꯁꯄꯣꯔꯠ ꯀꯣꯔꯄꯣꯔꯦꯁꯟ ꯀꯝꯄ꯭ꯂꯦꯛꯁꯇ ꯂꯩꯔꯤꯕ ꯂꯥꯏꯁꯪ ꯑꯁꯤ ꯀꯅꯥꯅ ꯀꯔꯝꯕ ꯃꯇꯝꯗ ꯁꯥꯔꯝꯕꯅꯣ? ꯋꯥꯍꯪ ꯑꯃꯨꯛꯀ ꯍꯟꯅ ꯅꯤꯡꯁꯤꯡꯖꯒꯦ꯫ ꯃꯅꯤꯄꯨꯔ ꯁ꯭ꯇꯦꯠ ꯔꯣꯗ ꯇ꯭ꯔꯥꯟꯁꯄꯣꯔꯠ ꯀꯣꯔꯄꯣꯔꯦꯁꯟ ꯀꯝꯄ꯭ꯂꯦꯛꯁꯇ ꯂꯩꯔꯤꯕ ꯂꯥꯏꯁꯪ ꯑꯁꯤ ꯀꯅꯥꯅ ꯀꯔꯝꯕ ꯃꯇꯝꯗ ꯁꯥꯔꯝꯕꯅꯣ? ꯑꯅꯤꯁꯨꯕ ꯋꯥꯍꯪꯗ, ꯒꯨꯗꯁ ꯑꯦꯟ ꯁꯔꯚꯤꯁꯦꯁ ꯇꯦꯛꯁ, ꯁꯝꯅ GSTꯒ ꯑꯥꯔꯇꯤꯀꯜ 279 ꯀ꯭ꯂꯣꯖ Aꯒ ꯃꯔꯤ ꯂꯩꯅꯔꯤꯕꯁꯤ ꯀꯔꯤꯒꯤꯅꯣ? ꯋꯥꯍꯪ ꯑꯃꯨꯛꯀ ꯍꯟꯅ ꯅꯤꯡꯁꯤꯡꯖꯔꯤ꯫ ꯒꯨꯗꯁ ꯑꯦꯟ ꯁꯔꯚꯤꯁꯦꯁ ꯇꯦꯛꯁ, ꯁꯝꯅ GSTꯒ ꯑꯥꯔꯇꯤꯀꯜ 279 ꯀ꯭ꯂꯣꯖ Aꯒ ꯃꯔꯤ ꯂꯩꯅꯔꯤꯕꯁꯤ ꯀꯔꯤꯒꯤꯅꯣ? ꯍꯪꯖꯔꯤꯕ ꯋꯥꯍꯪꯁꯤꯡ ꯑꯁꯤꯒꯤ ꯄꯥꯎꯈꯨꯝ ꯂꯥꯛꯂꯤꯕ ꯗꯤꯁꯦꯝꯕꯔꯒꯤ ꯇꯥꯡ 28 ꯐꯥꯎꯕꯒꯤ ꯃꯅꯨꯡꯗ ꯇꯣꯉꯥꯟ ꯇꯣꯉꯥꯟꯕ ꯄꯥꯝꯕꯩꯅ ꯑꯩꯈꯣꯏꯒꯤ ꯈꯨꯠꯇ ꯄꯥꯎꯈꯨꯝꯁꯤꯡ ꯌꯧꯍꯟꯕꯤꯔꯛꯎ꯫ ꯄꯣꯁꯀꯥꯔꯠꯀꯤ ꯈꯨꯠꯊꯥꯡꯗ ꯄꯥꯎꯈꯨꯝꯁꯤ ꯊꯥꯕꯤꯔꯛꯀꯦ ꯍꯥꯏꯔꯒꯅ ꯑꯩꯈꯣꯏꯒꯤ postal address, Station Director, All India Radio, Palace Compound, Imphal 795001꯫ ꯄꯥꯎꯈꯨꯝꯁꯤꯡ ꯏꯃꯦꯜꯒꯤ ꯈꯨꯠꯊꯥꯡꯗ ꯃꯦꯜ ꯇꯧꯕꯤꯔꯛꯀꯦ ꯍꯥꯏꯔꯒꯅ ꯑꯩꯈꯣꯏꯒꯤ ꯏꯃꯦꯜ ID sangaiquiz@gmail.com ꯑꯁꯤꯗ ꯃꯦꯜ ꯇꯧꯕꯤꯔꯛꯎ꯫ ꯑꯗꯨꯒ ꯐꯦꯁꯕꯨꯛꯀꯤ ꯈꯨꯠꯊꯥꯡꯗ ꯐꯦꯁꯕꯨꯛ ꯄꯦꯖꯇ ꯄꯥꯎꯈꯨꯝ ꯑꯁꯤ ꯏꯟꯕꯣꯛꯁ ꯇꯧꯕꯤꯔꯛꯀꯦ ꯍꯥꯏꯔꯒꯅ ꯑꯩꯈꯣꯏꯒꯤ Facebook page All India Radio Imphal ꯍꯥꯏꯔꯤꯕꯁꯤꯗ ꯇꯧꯕꯤꯔꯛꯎ꯫ ꯑꯗꯨꯒ ꯊꯧꯔꯝ ꯑꯁꯤꯃꯛ ꯑꯀꯥꯁꯕꯥꯅꯤ ꯏꯝꯐꯥꯜꯒꯤ ꯑꯣꯐꯤꯁꯤꯌꯦꯜ ꯌꯨꯇ꯭ꯌꯨꯕ ꯆꯦꯅꯦꯜ AIR ꯏꯝꯐꯥꯜꯗꯁꯨ ꯇꯥꯕ ꯐꯪꯕꯤꯒꯅꯤ꯫ ꯃꯁꯤꯒ ꯂꯣꯏꯅꯅ ꯉꯁꯤꯒꯤꯗꯤ ꯊꯧꯔꯝ ꯇꯥꯕꯤꯔꯝꯂꯤꯕꯁꯤꯡ ꯑꯃꯗꯤ ꯁꯉꯥꯏ ꯀ꯭ꯋꯤꯖꯇ ꯄꯥꯎꯈꯨꯝ ꯊꯥꯕꯤꯔꯛꯇꯨꯅ ꯁꯔꯨꯛ ꯌꯥꯕꯤꯗꯨꯅ ꯊꯧꯔꯝ ꯑꯁꯤꯕꯨ ꯃꯄꯨꯡ ꯐꯥꯍꯟꯕꯤꯈꯤꯕ ꯄꯨꯝꯅꯃꯛ ꯑꯃꯨꯛꯀ ꯍꯟꯅ ꯊꯥꯒꯠꯆꯕꯒ ꯂꯣꯏꯅꯅ ꯈꯨꯔꯨꯝꯖꯔꯤ꯫